ꯃꯌꯥꯝ ꯀꯔꯤꯅꯣ ꯍꯩꯔꯣꯛꯇ ꯏꯝꯐꯥꯜ ꯏꯁꯀꯤ ꯀꯃꯥꯟꯗꯣ ꯒꯥꯔꯤ ꯃꯌꯥꯝ ꯍꯥꯏꯒꯠꯈ꯭ꯔꯦ ꯑꯩꯒꯤ ꯋꯥꯈꯜꯗꯗꯤ ꯑꯣꯖꯥ ꯇꯣꯇꯣꯝ ꯁꯅꯥ ꯐꯥꯕ ꯂꯥꯛꯄ ꯃꯥꯜꯂꯦꯀꯣ ꯑꯩꯈꯣꯏ ꯃꯌꯥꯝ ꯔꯦꯗꯤꯗ ꯂꯩꯁꯦ ꯒꯥꯔꯤ ꯌꯥꯝꯃꯦꯀꯣ ꯒꯥꯔꯤ ꯃꯁꯤꯡ ꯌꯥꯝꯃꯦ ꯒꯥꯔꯤ ꯃꯁꯤꯡ ꯌꯥꯝꯒꯦꯔꯥ ꯌꯥꯔꯣꯏ ꯌꯥꯝ ꯂꯣꯏꯔꯦ ꯍꯩꯔꯣꯛꯇ ꯃꯤꯁꯤꯡꯗꯤ ꯆꯪꯕ ꯌꯥꯔꯣꯏ ꯂꯣꯏꯔꯦ ꯄꯨꯂꯤꯁ ꯍꯥꯏꯕ ꯂꯩꯇꯦ ꯀꯃꯥꯟꯗꯣ ꯍꯥꯏꯕ ꯂꯩꯇꯦ ꯑꯃꯗꯤ ꯆꯪꯍꯜꯂꯣꯏ ꯁ꯭ꯋꯥꯏꯗ ꯕꯟ ꯇꯧꯔꯅꯨ ꯑꯗꯨꯗꯤ ꯃꯌꯥꯝ ꯄꯨꯟꯕ ꯌꯥꯔꯕꯣ ꯂꯥꯛꯅꯔꯒꯦ Hello.